ꯈꯨꯔꯥꯏ ꯀꯣꯟꯁꯝ ꯂꯩꯀꯥꯏꯗ ꯂꯩꯕ ꯏꯃꯥ ꯅꯣꯡꯗꯣꯜ ꯂꯥꯏꯔꯦꯝꯕꯤꯒꯤ ꯂꯥꯏꯁꯪꯅꯤ ꯁꯤꯗ ꯎꯠꯆꯔꯤꯕ ꯑꯁꯤ ꯇꯨꯡꯗ ꯂꯩꯍꯧꯒꯗꯧꯔꯤꯕ ꯑꯉꯥꯡꯁꯤꯡꯁꯤꯅꯁꯨ ꯈꯪꯅꯅꯕꯅꯤꯀꯣ ꯅꯣꯏ ꯃꯌꯥꯝ ꯈꯪꯍꯧꯗꯣꯏꯅꯤ ꯃꯃꯥꯡꯒꯤ ꯑꯩꯈꯣꯏꯒꯤ ꯄꯨꯔꯅꯤꯃꯥ ꯊꯥꯅꯤꯟꯗ ꯊꯥ ꯑꯃꯗ ꯑꯩꯈꯣꯏꯒꯤ ꯊꯥꯅꯤꯟꯁꯦ ꯄꯨꯔꯅꯤꯃꯥ ꯅꯨꯃꯤꯠꯁꯦ ꯑꯅꯤꯔꯛ ꯊꯣꯛꯄ ꯌꯥꯎꯈ꯭ꯔꯦꯕ ꯍꯟꯗꯛꯀꯤꯗ ꯑꯗꯨ ꯃꯌꯥꯝ ꯚꯥꯞ ꯇꯥꯅꯗꯕꯗꯒꯤ ꯑꯍꯥꯟꯕ ꯄꯨꯔꯅꯤꯃꯥꯗ ꯑꯩꯈꯣꯏ ꯄꯨꯟꯈ꯭ꯔꯦꯕ ꯑꯗꯨ ꯃꯃꯥꯡꯗꯒꯤ ꯁꯨꯝ ꯄꯨꯜꯂꯛꯄꯗꯤ ꯅꯨꯃꯤꯠ ꯊꯥ ꯅꯨꯃꯤꯠ ꯑꯅꯤꯁꯦ ꯐꯪꯉꯛꯄ ꯀꯥꯟꯗ ꯑꯍꯥꯟꯕꯒꯤꯗ ꯂꯧꯒꯗꯕ ꯅꯠꯇꯦ ꯑꯅꯤꯔꯛ ꯁꯨꯕꯗꯨꯗ ꯂꯧꯒꯗꯕꯅꯦꯕ ꯄꯨꯔꯅꯤꯃꯥ ꯑꯅꯤ ꯁꯨꯕꯗ ꯄꯨꯔꯅꯤꯃꯥ ꯑꯅꯤꯔꯛ ꯁꯨꯕꯗ ꯃꯃꯥꯡꯗꯤ ꯑꯩꯈꯣꯏ ꯚꯥꯞ ꯇꯥꯅꯗꯕ ꯌꯥꯎꯒꯗꯕꯒꯤ ꯑꯅꯤ ꯊꯣꯛꯅ ꯄꯥꯟꯕꯗꯨꯅꯤ ꯍꯥꯏꯔꯤꯁꯦ ꯑꯅꯤ ꯊꯣꯛꯅ ꯄꯥꯟꯕꯗꯨ ꯑꯍꯥꯟꯕꯗꯨꯗ ꯂꯧꯒꯗꯕ ꯅꯠꯇꯦ ꯑꯅꯤꯔꯛ ꯁꯨꯕꯗ ꯂꯧꯒꯗꯕꯅꯤ ꯁꯤꯃ ꯃꯌꯥꯝ ꯚꯥꯞ ꯇꯥꯔꯦꯀꯣ ꯑꯗꯨꯗꯒꯤ ꯑꯃ ꯑꯩꯈꯣꯏꯒꯤ ꯍꯧꯖꯤꯛ ꯂꯩꯔꯤꯕ ꯃꯃꯥꯡꯗ ꯑꯩꯈꯣꯏ ꯈꯥꯕꯩ ꯃꯔꯨꯞ ꯍꯥꯏꯅ ꯑꯃ ꯂꯩꯔꯝꯕꯁꯤ ꯈꯥꯕꯩ ꯃꯔꯨꯞꯁꯦ ꯑꯩꯈꯣꯏ ꯃꯇꯝ ꯈꯔ ꯂꯦꯞꯄꯨꯔꯦ ꯑꯗꯣ ꯍꯧꯖꯤꯛ ꯍꯟꯗꯛ ꯃꯃꯥꯡꯒꯤ ꯀꯩꯅꯣꯁꯤꯗꯩꯗꯒꯤ ꯑꯩꯈꯣꯏ ꯑꯃꯨꯛ ꯍꯤꯡꯒꯠꯂꯦ ꯑꯗꯣ ꯍꯤꯡꯒꯠꯂꯤꯕꯁꯤ ꯀꯔꯝꯕ ꯀꯃꯥꯏꯅ ꯇꯧꯅ ꯑꯩꯈꯣꯏ ꯂꯥꯏ ꯃꯔꯨꯞꯁꯤꯗꯩꯗ ꯌꯥꯎꯔꯤꯕ ꯂꯥꯏꯒꯤꯗ ꯄꯨꯟꯕ ꯌꯥꯎꯔꯤꯕ ꯑꯩꯈꯣꯏ ꯁꯥꯒꯩꯒꯤ ꯑꯣꯏꯕ ꯁꯥꯒꯩꯒꯤ ꯍꯥꯏꯗꯤ ꯉꯥꯡꯒꯝ ꯊꯥꯡꯖꯝ ꯂꯩꯔꯤꯕ ꯑꯩꯈꯣꯏ ꯃꯅꯨꯡꯁꯤꯗ ꯂꯩꯔꯤꯁꯦ ꯁꯤꯗꯩꯗ ꯂꯩꯔꯒꯗꯤ ꯇꯣꯉꯥꯟꯕ ꯆꯥꯕ ꯑꯣꯏꯔꯒꯗꯤ ꯈꯥꯕꯩ ꯃꯔꯨꯞꯁꯦ ꯌꯥꯎꯗꯕ ꯌꯥꯗ꯭ꯔꯦ ꯄꯨꯔꯅꯤꯃꯥꯒꯤ ꯊꯥꯅꯤꯟ ꯌꯥꯎꯗꯕ ꯌꯥꯗ꯭ꯔꯦ ꯑꯩꯈꯣꯏ ꯃꯗꯨ ꯃꯌꯥꯝꯒꯤ ꯂꯧꯔꯒ ꯑꯩꯈꯣই ꯔꯤꯖꯣꯂꯨꯁꯟꯗ ꯇꯥꯅꯅꯕ ꯇꯥꯒꯗꯣꯏꯅꯤ ꯑꯗꯣ ꯍꯧꯖꯤꯛ ꯍꯥꯏꯔꯤꯁꯤ ꯑꯩꯈꯣꯏ ꯈꯥꯕꯩ ꯃꯔꯨꯞ ꯍꯥꯏꯅ ꯍꯥꯟꯅ ꯑꯩꯈꯣꯏꯒꯤ ꯃꯃꯥꯡꯒꯤ ꯆꯥꯎꯕꯅ ꯄꯥꯏꯔꯝꯕꯁꯤ ꯑꯩꯈꯣꯏ ꯃꯇꯝ ꯈꯔ ꯂꯦꯞꯄꯨꯔꯦꯕ ꯑꯗ ꯂꯦꯞꯄꯨꯔꯤꯕ ꯈꯥꯕꯩ ꯃꯔꯨꯞꯁꯤ ꯑꯃꯨꯛ ꯍꯤꯡꯒꯠꯂꯦ ꯍꯤꯡꯒꯠꯂꯤꯕꯁꯤꯡꯁꯤꯗ ꯑꯩꯈꯣꯏ ꯇꯣꯉꯥꯟ ꯆꯥꯕ ꯂꯩꯔꯤꯕ ꯃꯌꯥꯝꯁꯤꯡꯁꯤ ꯁꯝꯅ ꯍꯥꯏꯔꯕꯗ ꯑꯩꯒꯤꯗ ꯑꯩꯈꯣꯏ ꯏꯆꯤꯟ ꯏꯅꯥꯎ ꯃꯔꯤ ꯂꯩꯔꯤꯁꯤ ꯑꯇꯣꯟꯕꯗꯪ ꯂꯣꯏ ꯌꯥꯎꯍꯧꯔꯦꯕ ꯑꯩꯈꯣꯏꯒꯤꯁꯤ ꯃꯔꯛꯇ ꯂꯩꯔꯤꯕ ꯃꯌꯥꯝꯁꯤꯡꯁꯤ ꯌꯥꯎꯔꯝꯗ꯭ꯔꯦꯕ ꯑꯗꯨꯅ ꯍꯟꯗꯛꯃꯨꯛꯇꯒꯤꯗꯤ ꯇꯣꯉꯥꯟꯕ ꯆꯥꯔꯕ ꯑꯣꯏꯕ ꯇꯥꯔꯒꯗꯤ ꯈꯥꯕꯩ ꯃꯔꯨꯞꯁꯦ ꯌꯥꯎꯕꯤꯔꯣ ꯑꯗ ꯈꯥꯕꯩ ꯃꯔꯨꯞ ꯌꯥꯎꯕꯩꯅ ꯑꯩꯈꯣꯏ ꯂꯨꯄꯥ ꯀꯌꯥꯅꯣ ꯂꯧꯕꯤꯔꯣ ꯂꯨꯄꯥ ꯆꯥꯝꯃ ꯑꯗ ꯄꯨꯔꯅꯤꯃꯥ ꯊꯥꯅꯤꯟꯒꯤꯗꯨꯒ ꯁꯨꯃꯥꯏꯅ ꯇꯧꯗꯅ ꯑꯩꯈꯣꯏ ꯃꯌꯥꯝꯁꯤꯡꯁꯦ ꯑꯃꯨꯛꯇꯪ ꯄꯨꯟꯁꯤꯟꯁꯤ ꯑꯗ ꯌꯥꯎꯗꯕ ꯌꯥꯗꯦ ꯍꯥꯏꯕꯒꯤ ꯑꯩꯈꯣꯏ ꯄꯨꯔꯅꯤꯃꯥ ꯊꯥꯅꯤꯟꯗ ꯑꯩꯈꯣꯏꯅ ꯍꯧꯖꯤꯛ ꯇꯧꯔꯤꯁꯦ ꯄꯨꯔꯅꯤꯃꯥꯒꯤ ꯊꯥꯅꯤꯟꯗ ꯄꯨꯔꯅꯤꯃꯥ ꯅꯨꯃꯤꯠꯁꯤꯗ ꯑꯩꯈꯣꯏꯒꯤ ꯃꯅꯨꯡꯁꯤꯗꯩꯁꯤꯗ ꯑꯉꯥꯡ ꯑꯐꯕ ꯌꯥꯎꯔꯦꯅ ꯈꯜꯂꯁꯤ ꯑꯗꯒꯤ ꯁꯦꯝꯅꯤꯡꯕ ꯁꯦꯝꯕ ꯉꯝꯃꯣꯏꯗꯕ ꯌꯥꯎꯕ ꯑꯣꯏꯇꯥꯔꯗꯤ ꯑꯩꯈꯣꯏ ꯃꯌꯥꯝ ꯑꯗꯨꯒꯨꯝꯕꯗꯨ ꯄꯨꯔꯅꯤꯃꯥꯒꯤ ꯅꯨꯃꯤꯠꯁꯤꯗ ꯑꯩꯈꯣꯏ ꯃꯌꯥꯝꯁꯤꯡꯁꯦ ꯂꯣꯏꯅꯃꯛ ꯄꯨꯟꯁꯤꯜꯂꯦꯔꯒ ꯑꯣꯏꯕ ꯇꯥꯔꯦ ꯀꯅꯥꯅ ꯀꯔꯤ ꯇꯧꯏ ꯀꯅꯥꯅ ꯀꯩꯗꯧꯔꯤꯁꯦ ꯑꯩꯈꯣꯏ ꯂꯣꯏ ꯈꯪꯒꯅꯦꯕ ꯍꯧꯖꯤꯛ ꯂꯩꯔꯤꯕ ꯃꯌꯥꯝꯁꯤꯡꯁꯦ ꯑꯗꯒꯤ ꯑꯃꯔꯣꯝꯗ ꯑꯩꯈꯣꯏ ꯃꯅꯤꯡ ꯉꯥꯡꯒꯝꯂꯣꯝꯗ ꯊꯕꯛ ꯑꯃ ꯊꯣꯛꯑꯦ ꯈꯜꯂꯁꯤ ꯃꯅꯤꯡ ꯉꯥꯡꯒꯝꯂꯣꯝꯗ ꯃꯅꯤꯡ ꯑꯃ ꯊꯕꯛ ꯊꯣꯛꯄ ꯍꯥꯏꯁꯦ ꯑꯩꯈꯣꯏ ꯄꯨꯟꯅꯅꯕ ꯍꯣꯠꯅꯕ ꯑꯣꯏꯇꯥꯔꯗꯤ ꯑꯩꯈꯣꯏ ꯈꯔꯗ ꯑꯣꯏꯔꯁꯨ ꯆꯪꯁꯤꯜꯂꯒ ꯌꯥꯎꯔꯨꯁꯤ ꯆꯥꯎꯕꯅ ꯄꯨꯔꯝꯕꯗꯣ ꯑꯗꯨ ꯄꯨꯔꯅꯤꯃꯥ ꯅꯨꯃꯤꯠꯇ ꯑꯩꯈꯣꯏ ꯄꯨꯟꯕ ꯑꯣꯏꯕ ꯇꯥꯕ ꯑꯣꯏꯇꯥꯔꯗꯤ ꯑꯩꯈꯣꯏ ꯃꯗꯨꯒꯤ ꯈꯨꯗꯣꯡꯆꯥꯕ ꯑꯩꯈꯣꯏ ꯃꯗꯨ ꯂꯧꯁꯤ ꯍꯥꯏꯕ ꯑꯩꯈꯣই ꯁꯥꯏꯗ ꯊꯣꯛꯄꯁꯨ ꯅꯠꯇꯦ ꯅꯍꯥꯟꯋꯥꯏꯗꯤ ꯅꯣꯏ ꯈꯪꯍꯧꯗ꯭ꯔꯕꯩ ꯋꯥꯅꯤ ꯅꯍꯥꯟꯋꯥꯏꯗꯤ ꯌꯨꯝꯊꯣꯡ ꯈꯨꯗꯤꯡꯗ ꯋꯥ ꯑꯃꯃꯝ ꯊꯅꯝꯂꯒ ꯃꯥꯝꯇꯣꯞ ꯈꯜꯂꯦ ꯍꯥꯏꯕ ꯃꯌꯥꯝꯁꯤꯡꯁꯦ ꯁꯨꯗꯕꯒꯤ ꯋꯥ ꯅꯠꯇꯅ ꯃꯗꯨꯗ ꯀꯅꯥꯅ ꯀꯔꯤ ꯇꯧꯅ ꯀꯥꯏ ꯄꯨꯟꯕꯒꯤ ꯀꯩꯅꯣꯝꯃ ꯂꯩꯌꯦꯕ ꯑꯗꯣ ꯁꯤꯒꯤ ꯃꯇꯥꯡꯁꯤ ꯂꯧꯔꯦꯔꯒ ꯑꯩꯈꯣই ꯑꯃꯨꯛꯇꯪ ꯄꯨꯟꯁꯤꯟꯁꯤ ꯁꯤꯅꯤ ꯃꯔꯨ ꯑꯣꯏꯅ ꯑꯩꯈꯣꯏ ꯉꯁꯥꯏ ꯄꯨꯔꯅꯤꯃꯥꯒꯤ ꯊꯥꯅꯤꯟꯁꯤꯗꯩꯗ ꯑꯩꯈꯣꯏ ꯈꯥꯕꯩ ꯃꯔꯨꯞꯁꯦ ꯍꯤꯡꯒꯠꯄꯒꯤ ꯈꯥꯕꯩ ꯃꯔꯨꯞꯁꯦ ꯃꯌꯥꯝ ꯂꯣꯏꯅꯃꯛ ꯌꯥꯎꯕꯤꯔꯣ ꯊꯕꯛ ꯏꯪꯈꯥꯡ ꯑꯃ ꯄꯨꯔꯅꯤꯃꯥ ꯅꯨꯃꯤꯠꯁꯦ ꯌꯥꯔꯤꯈꯩꯗꯤ ꯃꯌꯥꯝꯁꯤꯡꯁꯦ ꯄꯨꯜꯂꯦꯔꯒ ꯑꯩꯈꯣꯏ ꯄꯨꯟꯗ꯭ꯔꯗꯤ ꯅꯨꯡꯁꯤꯅꯗ꯭ꯔꯦ ꯈꯪꯁꯨ ꯈꯪꯅꯗ꯭ꯔꯦ ꯁꯤꯅꯗꯤ ꯅꯥꯎꯕꯤ ꯅꯪ ꯑꯋꯥꯕ ꯀꯔꯤ ꯂꯩꯒꯦ ꯅꯪ ꯍꯥꯏꯔꯣ ꯋꯥꯔꯤꯗꯤ ꯋꯥꯔꯤꯁꯦ ꯍꯥꯟꯅꯒꯤ ꯃꯌꯥꯝ ꯑꯣꯏꯗꯧꯔꯤꯕ ꯁꯤꯟꯂꯦ ꯅꯥꯎꯕꯤ ꯅꯪ ꯍꯥꯏꯔꯣ ꯑꯩꯅ ꯀꯣꯛꯂꯣꯏꯅ ꯐꯔꯕ ꯃꯇꯨꯡꯗ ꯑꯩꯈꯣꯏ ꯇꯥꯇ꯭ꯔꯕꯅ ꯍꯥꯏꯈꯤꯕꯗꯨꯒꯤ ꯃꯈꯥ ꯇꯥꯕ ꯍꯧꯖꯤꯛꯀꯤ ꯑꯩꯈꯣꯏꯒꯤ ꯈꯥꯕꯩ ꯃꯔꯨꯞꯀꯤ ꯀꯩꯅꯣꯁꯦ ꯃꯣꯍꯣꯔꯤꯁꯦ ꯑꯩꯈꯣꯏ ꯇꯥꯇꯣꯟ ꯆꯥꯎꯕꯅ ꯄꯥꯏꯔꯝꯕꯗꯣ ꯍꯧꯖꯤꯛꯅ ꯑꯩꯈꯣꯏꯒꯤ ꯇꯥꯇꯣꯟ ꯏꯅꯥꯎꯅ ꯄꯥꯏꯔꯦ ꯇꯥꯇꯣꯟ ꯏꯅꯥꯎꯅ ꯃꯥꯅ ꯃꯣꯍꯣꯔꯤ ꯑꯣꯏꯔꯦ ꯑꯗꯨꯒ ꯄꯨꯔꯅꯤꯃꯥ ꯃꯔꯨꯞꯀꯤ ꯃꯣꯍꯣꯔꯤ ꯍꯥꯏꯗꯣꯏꯔꯥ ꯁꯦꯀ꯭ꯔꯦꯇꯔꯤ ꯍꯥꯏꯗꯣꯏꯔꯥ ꯑꯩꯈꯣꯏ ꯀꯃꯤꯇꯤ ꯑꯃ ꯁꯦꯝꯕꯗꯒꯤ ꯑꯩꯅ ꯁꯦꯀ꯭ꯔꯦꯇꯔꯤ ꯑꯣꯏꯔꯒ ꯑꯩꯈꯣꯏꯗ ꯄꯨꯜꯂꯦ ꯑꯗꯩ ꯑꯅꯧꯕ ꯌꯥꯎꯒꯗꯕ ꯃꯤꯁꯤꯡꯁꯦ ꯀꯔꯝꯕ ꯃꯤꯑꯣꯏꯅꯣꯗ ꯑꯩꯈꯣꯏꯒꯤ ꯌꯨꯝ ꯄꯥꯜꯂꯒ ꯑꯗꯨꯝ ꯂꯩꯔꯒ
ꯇꯣꯉꯥꯟꯗꯤ ꯆꯥꯔꯕ ꯃꯄꯥꯕꯨꯗꯤ ꯑꯗꯨꯝ ꯌꯥꯎꯔꯤꯕ ꯑꯗꯨꯒ ꯑꯗꯨꯒꯤ ꯃꯄꯥꯗꯨꯒꯤ ꯃꯔꯨꯝꯗ ꯃꯥ ꯇꯣꯉꯥꯟ ꯆꯥꯔꯕ ꯃꯤꯁꯤꯡꯗꯨꯁꯨ ꯑꯗꯨꯝ ꯄꯣꯠ ꯆꯩ ꯁꯤꯖꯤꯟꯅꯕ ꯑꯗꯨꯝ ꯇꯧꯅꯔꯤꯗꯅ ꯃꯁꯤ ꯇꯧꯍꯟꯗꯕꯤ ꯍꯥꯏꯁꯦ ꯀꯩꯒꯤꯅꯣꯗ ꯑꯩꯈꯣꯏꯒꯤ ꯃꯔꯨꯞꯁꯦ ꯐꯟ ꯈꯔ ꯍꯦꯟꯒꯠꯅꯕ ꯑꯗꯨꯒ ꯄꯨꯟꯕ ꯃꯁꯤꯡ ꯍꯦꯟꯒꯠꯅꯕ ꯃꯤ ꯄꯨꯟꯁꯤꯟꯅꯕꯒꯤ ꯍꯣꯠꯅꯔꯛꯄꯗ ꯇꯣꯉꯥꯟ ꯆꯥꯔꯕ ꯃꯤꯁꯤꯡꯁꯨ याउसꯟꯕꯤꯔꯣ ꯀꯔꯤꯒꯨꯝꯕ ꯇꯣꯉꯥꯟ ꯃꯌꯥꯝ ꯂꯩꯀꯥꯏꯅ ꯃꯥꯁꯤ ꯇꯣꯉꯥꯟ ꯆꯥꯔꯕꯅꯤ ꯈꯪꯉꯕ ꯑꯗꯨꯒ ꯑꯩꯈꯣꯏꯒꯤ ꯍꯟꯗꯛꯀꯤ ꯁꯖꯤꯕꯨꯒꯤ ꯄꯨꯔꯅꯤꯃꯥꯒꯤ ꯃꯇꯨꯡꯗꯒꯤꯗꯤ ꯃꯆꯥꯅꯨꯄꯥꯁꯤ ꯀꯔꯤꯒꯨꯝꯕ ꯇꯣꯉꯥꯟ ꯆꯥꯔꯕ ꯃꯆꯥꯅꯨꯄꯥꯁꯤ ꯊꯥꯅꯤꯟꯁꯤ ꯌꯥꯎꯗ ꯇꯥꯔꯒꯗꯤ ꯃꯄꯥꯒꯤ ꯃꯔꯨꯝꯗ ꯃꯥꯒꯤ ꯑꯩꯈꯣꯏꯒꯤ ꯁꯥꯒꯩꯒꯤ ꯄꯣꯠ ꯆꯩꯁꯦ ꯄꯤꯔꯔꯣꯏꯕ ꯑꯩꯁꯦ ꯃꯌꯥꯝꯅ ꯂꯦꯞꯅꯔꯤꯁꯦ ꯂꯩꯃꯤꯟꯅꯕ ꯆꯥꯛ ꯁꯥꯒꯩ ꯄꯨꯜꯂꯤꯕꯗꯨꯗꯤ ꯄꯤꯅꯤ ꯑꯗꯨꯗꯤ ꯑꯗꯨꯗꯤ ꯌꯥꯎꯗ ꯑꯗꯨꯗꯤ ꯄꯥꯝꯃꯦ ꯑꯗꯨꯗꯤ ꯑꯗꯨꯝ ꯌꯥꯔꯦꯗꯅ ꯇꯣꯉꯥꯟ ꯆꯥꯔꯕꯗꯣ ꯇꯣꯉꯥꯟ ꯆꯥꯔꯒ ꯁꯥꯒꯩ ꯄꯨꯟꯗꯅ ꯂꯩꯔꯕꯗꯣ ꯇꯣꯉꯥꯟ ꯆꯥꯔꯒ ꯂꯩꯔꯕꯗꯣ ꯑꯗꯨꯗꯤ ꯌꯥꯎꯁꯟꯕꯤꯔꯣꯕ ꯑꯗꯨꯒꯤ ꯈꯨꯗꯣꯡꯆꯥꯕꯗꯨꯁꯨ ꯑꯩꯈꯣꯏ ꯂꯧꯒꯅꯤ ꯑꯗꯨꯒ ꯑꯗꯨꯒꯨꯝꯕ ꯑꯅꯧꯕ ꯌꯥꯎꯕꯗꯨꯒꯅꯤ 5,900 ꯍꯥꯏꯁꯦ खाबाई मरुक्कीदि यारꯛꯄꯗ ꯑꯗꯨꯝ contribution ꯑꯣꯏꯗꯣꯏꯔꯥ खाबाई मरुक्कीदि चुम्नगी हदक अखोइना लुपा चामा खाइजल्लिसे लुपा चामाजे खाइजल्लगा अखोइ मी चाम ओइतारदि लुपा चाम खाइ 10,000 अदुम ता लैजरेदना समाय तौदना अखोइना मसे अनिरक खाइजेना अखोइना मयाम पुनबदा हाइनगिबनेबको अनिरकसि तानजाबा मा यांगा अमगा मुखारगा अनिरकसि थमगा एनी देवा करम थोले इमुंगदो अदुदा थोइबदुदा अदुम अखोइसि लेकाइ केनो ngatin खुदक्ता खंबदुदा अदुम मागी हाइदि सिमाजि सिबदा बिनाबनिना मागी पोलोइबा नंगबा हाइतारेनि लुपा लिसिंग अताबा पैसादो पोलोइबा नंगबा पि खाबाई मरुक्सि पूर्णिमा मरुक पुम कंपलसरी कंपलसरी ओइसेबा अदुदगी मो अखोइगी एनी कइगुम मागी मागी देव कर्म करिगुम मत एनी थोको मतमदसु हारिबा अखोइगी पूर्णिमा मरुक याउरिबा लिस्ट हाइतारेने मसे अदुम अखोइगी बाटोन अदुम चाना बाटोन तौनरगा हाइजी मया प्लप प्लप याउमिननबा कनो ओइननबदो यूनिटी सागनबा हाइतारेने अदो हुजिकिने कइनोनिदा कंटिन्यूसरा अनिरक्तंग ला खाइदोइ नते हुजिकिजे अनिरक खाइरगा थामनि फनजे अदुगा थोको थोको खुदिनगी बसा मसा मदम खाइदोइनु हाइदि सोराता ममांगी चावबना हान ममांग पाइरमबदो अदो अखोइना अनिरक खाइरगा थमजनदोइसिना मसा खुत्ता लेत्रगदि असिबै पिबगी कनो ओइदेदना अदो अखोइगे खुत्ता लेतारगदि मागी कनोजि हाइदि मथमंग पांथोकप सोरात दगी अस्तिगुमदु नत्तबा खुदक्ता सिबदुगी कोचेन चेनबदो मरुइना अखोइ नहा गइदि अखोइ नहा गइदि अखोइ पूर्णिमा नुमित्ता अखोइ था अमगी मनुंग नोंगमतंगदि काइथोको याइ गइनो याइबा समाइना पुलिसना नाउगो दे नोंगमतंगदि लायरगा अखोइना लाइसेंस ngambau semjenba ngamde अखोइ हारिसिबोबा अदु अखोइ मयाम जिंगे पुल्लगा लोइनमक पुल्लगा लाकनी अरे मरुइना अखोइ पोल लैबगी वाइगा वाइथोका सिगिगी तोंगाना थमजेबा याम पामीदे अखोइ पुंजल लेरगा कनाना वारी कनाना कनो तौरी हाइबदु अखोइ सि पुलौ हंदकी मतंग सिदे अखोइ पुलौबा सि दरकार लेरेबा से अति मंग से अखोइ सोमदा लेरबा ngangham थापतो ए हाइ से अदि अखोइ मयाम चंगगा मोइगी थबक तौरुबदा कदवै पुलुइदोइनो अखोइ लेरिबा मयाम जिंगसिदगी अखोइ हौरेगा अखोइ मंगादंग तरादंग थबक सुरुनि हाइबे थबक दे जिते अखोइना सुबुसु नते अदा अखोइ मयाम जिंगसि तौरगा हो हो चलुदना समाइ तौदना नुंसिनबा म लाखोदुदि मरु ओइना पूर्णिमागी थानिनसिदा पुल्लगदि अखोइ थबक लोइ थोकनेबा लम हेनबा याउरिबा मयाम जिंगि पूर्णिमादा लाखो ओइबा ताबरदि होय नंग अदु तौबा याब्रा हाइबगी कंडीशन अमा अखोइ सिलौसि हाइबनेबा लाइबक फाबा मना अखोइ हुजि नुपीदा यु थक्तबदि याउ अखोइ मनुंगसे याउद्रिबा याउद्रिङाइगी मरक्सिदा अखोइ मयाम जिंगि पुंजल लेरगा आंगांग जिंगि कौरगा फतबा याउरे अफबदु गोक्सि मागी अखोइ इंटरेस्ट पिसेबा फतबदुसु मयाम मांगदि पूर्णिमा नुमिता लादि नंग तौबा यारोय हाइदना वायननबजे अखोइ ngसाइगे पोट वाइथोका वाइसिंगा लौबगा लौदबगा हाइदुदि आइदि मदि तोंगान ओइरेरगा सि अखोइ मखक पुल्लगा अखोइ सि पुलौदरगदि मथंगदगिदि ngमरोय से अखोइदा नाउबिगा आइगदा हलन जिंगा हाइरिसे ताजौ लैगिद्रे बजे नोइ बमता पुनसनबा तौदा नोइ बमता पुनसनलदा तौदा हाइबसे पुनबा ngमद्रे दै खातोना मु नोइना नत्रगदि ngमरोय ने नोइ बमता पुनसनबा तौनि हाइबदा सि अहन जिंग लरिङाइदा अखोइ पुनसनबसे अहलमन ममांगदि अखोइ मया अहन जिंगना तौरमिबा मयामनि अखोइगी हाक्तगदि मखा ताना फजना चथगिबसे वोइननबगी मरु ओइबदि अखोइ पूर्णिमागी थानिन जेइदा नोंगमतंगदि पुंगाय म पुंग फादे कैनो मिनि निफु मंगा मुक्तनी सैदा पुल लेरगा मयाम जिंगे पुंजल लेरगा अखोइ थौना लाकनी अखोइ पुन अखोइगी मतौसे नावाई अखोइगी ngangamgi मतौ तमगिबा ngaktनी अदो अखोइ नौसि मखादा लेहौरेबा
ꯃꯈꯣꯏꯅ ꯃꯈꯥꯗ ꯂꯩꯔꯦꯕ ꯑꯗꯨꯅ ꯃꯁꯤ ꯃꯌꯥꯝ ꯆꯪꯗꯅ ꯇꯝꯈꯤꯅꯕ ꯑꯩꯈꯣꯏ ꯃꯁꯤꯗꯒꯤ ꯍꯧꯔꯁꯤ ꯑꯗꯨ ꯁꯨꯃꯥꯏꯅ ꯇꯧꯗꯅ ꯄꯨꯟꯕ ꯍꯧꯕ ꯇꯥꯔꯒꯗꯤ ꯅꯨꯄꯤꯒꯤꯁꯨ ꯑꯗꯨꯅ ꯀꯣꯟꯅ ꯇꯧꯔꯁꯤ ꯑꯩꯈꯣꯏ ꯅꯨꯄꯥ ꯃꯆꯥꯒ ꯅꯨꯄꯥꯈꯩꯁꯦ ꯍꯥꯟꯅ ꯑꯝꯇ ꯄꯨꯟꯈꯤꯁꯦꯕ ꯄꯨꯟꯕꯒꯤ ꯇꯥꯏꯃꯤꯡꯁꯤꯗꯤ ꯀꯥꯂꯦꯟ ꯂꯥꯛꯑꯒꯅ ꯃꯗꯨ ꯃꯇꯝ ꯁꯦꯡꯗꯣꯛ ꯁꯦꯡꯖꯤꯟ ꯑꯃ ꯁꯟꯙꯥꯋꯥꯏ ꯍꯥꯏꯇꯥꯔꯦ ꯂꯦꯞꯄꯁꯦꯕ ꯑꯗꯣ ꯍꯧꯖꯤꯛꯇꯤ 5:30 ꯅꯪꯅꯅꯕ ꯂꯥꯛꯄꯤꯔꯣ ꯅꯪ ꯆꯠꯈ꯭ꯔꯦꯅꯦ ꯅꯪꯉꯣꯟꯗ ꯂꯨꯄꯥ 10 ꯄꯤꯕꯗꯨ ꯅꯠꯇꯦꯕ ꯑꯩꯈꯣꯏꯅ ꯄꯥꯝꯃꯤꯗꯤ ꯌꯧꯁꯜꯂꯛꯑꯒ ꯉꯥꯏꯍꯥꯛ ꯀꯩꯅꯣꯝꯃ ꯐꯝꯁꯦ ꯀꯩꯅꯣꯝ ꯇꯧꯁꯤꯀꯣ ꯍꯥꯏꯕꯗꯣ ꯃꯗꯨ ꯂꯥꯛꯅꯕ ꯑꯃꯨꯛꯇꯪ ꯁꯤꯟꯁꯦꯕ ꯑꯗꯨꯅꯦ ꯅꯍꯥꯟꯈꯩꯗꯤ ꯄꯨꯔꯅꯤꯃꯥ ꯃꯔꯨꯁꯤꯗ ꯂꯥꯛꯄꯤꯔꯣ ꯍꯥꯏꯕꯁꯦ ꯄꯨꯔꯅꯤꯃꯥꯒꯤ ꯅꯨꯃꯤꯠ ꯐꯝꯕꯁꯦ ꯑꯦꯛꯁꯄꯦꯟꯗꯤꯆꯔ ꯈꯤꯇꯪ ꯀꯥꯏꯊꯣꯛꯑꯦꯗꯅ ꯆꯥꯒꯨꯝꯕꯅꯤ ꯈꯪꯗꯦ ꯑꯃꯅꯤ ꯈꯪꯗꯦ ꯈꯤꯇꯪ ꯏꯟꯚꯦꯁꯃꯦꯟ ꯑꯣꯏ ꯇꯧ ꯇꯥꯔꯒꯗꯤ ꯆꯞ ꯃꯥꯟꯅꯩꯗ ꯍꯦꯛꯇ ꯆꯠꯈꯤ ꯄꯩꯁꯥ ꯍꯨꯜꯂꯝꯃꯒ ꯑꯗꯣ ꯆꯨꯝꯅ ꯏꯟꯚꯦꯁꯃꯦꯟꯒꯨꯝꯕꯒꯤ ꯇꯥꯏꯞꯇ ꯆꯥꯒꯨꯝꯕ ꯇꯧ ꯇꯥꯔꯒꯗꯤ ꯉꯥꯏꯍꯥꯛ ꯀꯥꯏꯊꯣꯛ ꯀꯥꯏꯁꯤꯟ ꯐꯝꯃꯒꯀꯣ ꯑꯗꯨꯒꯤ ꯁꯖꯦꯁꯟ ꯑꯗꯨ ꯃꯌꯥꯝ ꯄꯨꯜꯂꯒ ꯑꯗꯨꯝ ꯇꯧꯁꯦ ꯃꯊꯪꯗꯕꯨꯗꯤ ꯇꯧꯈꯤꯒꯨꯝꯁꯤ ꯃꯊꯪꯗ ꯃꯃꯥꯡꯗꯗꯤ ꯇꯧꯈ꯭ꯔꯃꯤꯗ ꯆꯥ ꯌꯥꯎꯈ꯭ꯔꯃꯤꯗ ꯑꯩꯈꯣꯏꯁꯨ ꯈꯔ ꯈꯔꯗꯤ ꯁꯦꯝꯗꯣꯛꯑꯕꯅꯦꯕ ꯈꯔ ꯈꯔꯗꯤ ꯑꯗꯨ ꯅꯅꯥꯎ ꯇꯥꯔꯦꯀꯣ ꯅꯅꯥꯎ ꯄꯣꯄꯤ ꯅꯣꯏꯅ ꯑꯃꯨꯛ ꯄꯥꯏꯍꯧꯒꯗꯣꯏꯅꯦ ꯑꯗꯨ ꯄꯨꯈꯤꯁꯤꯗꯒꯤ ꯃꯈꯥ ꯇꯥꯕꯗ ꯅꯣꯏꯅ ꯇꯧꯍꯧꯒꯗꯣꯏꯅꯤ ꯑꯗꯣ ꯍꯧꯖꯤꯛ ꯄꯥꯏꯔꯤꯕꯁꯦ ꯃꯥꯅ ꯁꯨꯝ ꯄꯥꯏꯅꯤ ꯍꯥꯏꯕ ꯅꯠꯇꯦ ꯃꯥꯒꯤ ꯒ꯭ꯔꯨꯞꯇ ꯑꯃꯨꯛ ꯅꯣꯏ ꯄꯥꯏꯗꯕ ꯌꯥꯔꯣꯏ ꯅꯣꯏ ꯄꯥꯏꯗꯕ ꯌꯥꯔꯣꯏ ꯍꯥꯏꯗꯅ ꯇꯧꯔꯒ ꯆꯍꯤ 3 ꯈꯛꯇꯅꯦ ꯃꯥ ꯄꯥꯏꯗꯣꯏꯁꯦ ꯑꯗꯨ ꯌꯦꯡꯉꯣ ꯃꯔꯨ ꯑꯣꯏꯅ ꯑꯩꯈꯣꯏ ꯄꯨꯜꯂꯒ ꯑꯉꯥꯡ ꯍꯧꯖꯤꯛꯁꯦ ꯑꯉꯥꯡꯁꯤꯡ ꯀꯟꯁꯤ ꯍꯥꯏꯕꯅꯤ ꯅꯣꯏ ꯃꯌꯥꯝꯒ ꯑꯩꯈꯣই ꯃꯈꯥ ꯇꯥꯔꯛꯄꯁꯤꯡꯗꯣ ꯑꯗꯒꯤꯁꯦ ꯑꯩꯈꯣꯏ ꯄꯨꯔꯅꯤꯃꯥ ꯂꯥꯛꯄ ꯅꯨꯃꯤꯠꯇ ꯑꯍꯟꯁꯤꯡ ꯂꯩꯔꯤꯉꯩꯗꯗꯤ ꯂꯩꯔꯤꯕ ꯑꯍꯟꯁꯤꯡꯁꯤꯗꯩꯗ ꯈꯣꯏꯔꯝꯃꯒ ꯆꯪꯕ ꯈꯣꯏꯔꯝꯃꯒ ꯇꯧꯗꯧꯔꯤꯅꯦꯕ ꯑꯗ ꯃꯌꯥꯝꯁꯤꯡꯗꯣ ꯕꯦꯕꯥꯔꯒꯤ ꯋꯥꯅꯤ ꯃꯗꯨ ꯇꯝꯍꯧꯁꯤ ꯍꯥꯏꯕꯅꯤ ꯑꯗꯨꯗꯤ ꯂꯥꯛꯀꯗꯧꯔꯤꯕ ꯄꯨꯔꯅꯤꯃꯥꯁꯦ ꯄꯨꯡ 5:30 ꯑꯩꯈꯣꯏ ꯄꯨꯟꯕꯗꯤ ꯅꯥꯎꯕꯤꯍꯣꯏꯗ ꯄꯨꯜꯂꯕꯅꯦꯕ ꯍꯧꯖꯤꯛꯇꯤ ꯂꯣꯏꯅꯃꯛ ꯂꯥꯛꯄꯤꯌꯨ ꯑꯗ ꯅꯨꯄꯤ ꯌꯥꯔꯤꯈꯩꯗꯤ ꯌꯥꯔꯒꯗꯤ ꯂꯥꯛꯄꯩ ꯋꯥꯅꯤ ꯌꯥꯔꯤꯈꯩꯗꯤ ꯅꯨꯄꯥ ꯂꯥꯛꯀꯗꯕ ꯌꯨꯠ ꯉꯥꯛꯇ ꯂꯥꯛꯄꯤꯔꯣꯕ ꯃꯌꯥꯝꯒꯤ ꯍꯥꯏꯕꯤꯌꯨ ꯃꯅꯨꯡꯒꯤ ꯃꯤꯁꯛ ꯑꯝꯇꯪ ꯇꯥꯛꯆꯗꯦ ꯁꯤ ꯈꯨꯗꯣꯡꯆꯥꯕ ꯂꯧꯖꯒꯦ ꯑꯩꯈꯣꯏꯒꯤ ꯑꯣꯜ ꯃꯅꯤꯄꯨꯔ ꯐꯣꯛꯂꯣꯔ ꯑꯦꯁꯣꯁꯤꯌꯦꯁꯟꯒꯤ ꯍꯟꯗꯛꯀꯤ ꯀꯝꯄꯥꯅꯤꯒꯤ ꯆꯤꯡꯅꯕ ꯄꯥꯡꯊꯣꯛꯏ ꯃꯗꯨꯗꯩꯗ ꯈ꯭ꯋꯥꯏꯗꯒꯤ ꯑꯩꯈꯣꯏꯒꯤ ꯔꯤꯋꯥꯔꯗ ꯐꯪꯈ꯭ꯔꯕꯅꯤ ꯍꯧꯖꯤꯛꯀꯥꯟꯗꯁꯨ ꯃꯥꯁꯤ ꯐꯣꯟ ꯑꯃꯒ ꯕꯦꯛ ꯌꯥꯎꯅ ꯆꯦ ꯆꯥꯡ ꯃꯌꯥꯝ ꯌꯥꯎꯕ ꯑꯃ ꯃꯥꯅ ꯈꯨꯜ ꯂꯩꯔꯒ ꯃꯥꯅ ꯈꯤꯇꯪ ꯏ ꯄꯥꯎ ꯐꯥꯎꯅ ꯂꯩꯔꯒ ꯃꯄꯨꯗ ꯄꯤꯊꯣꯛꯈꯤꯗꯨꯅ ꯃꯗꯨꯒꯤ ꯃꯄꯨꯗꯨꯅ ꯍꯔꯥꯎꯗꯨꯅ ꯃꯥꯒꯤ ꯔꯤꯋꯥꯔꯗ ꯄꯤꯈ꯭ꯔꯦ ꯑꯗꯨ ꯍꯌꯦꯡ ꯈꯣꯡꯕꯥꯟꯒꯤ ꯃꯣꯏ ꯀꯝꯃꯤꯇꯤꯅꯁꯨ ꯃꯉꯣꯟꯗ ꯔꯤꯋꯥꯔꯗ ꯄꯤꯈ꯭ꯔꯕꯅꯤ ꯃꯁꯤ ꯃꯥꯒꯤ ꯊꯃꯣꯏ ꯁꯦꯡꯕ ꯃꯌꯥꯝꯒꯤ ꯑꯣꯜ ꯃꯅꯤꯄꯨꯔꯗ ꯂꯥꯛꯏꯕ ꯃꯌꯥꯝꯁꯤꯒꯤ ꯃꯃꯥꯡꯗ ꯃꯥꯗꯤ ꯏꯀꯥꯏ ꯈꯨꯝꯅꯕ ꯎꯠꯈ꯭ꯔꯕꯅꯤ ꯑꯗꯨꯅ ꯃꯥꯁꯤ ꯑꯗꯣ ꯋꯥꯍꯩ ꯑꯃꯅꯤꯗꯗꯤ ꯌꯥꯝ ꯈꯥꯡꯗꯕꯤꯗ